ꯍꯦꯜꯂꯣ ꯃꯌꯥꯝ, ꯉꯁꯤꯗꯤ ꯏꯪꯂꯤꯁ ꯇꯝꯕꯒꯤ ꯁꯤꯔꯤꯁ ꯑꯁꯤꯗ ꯏꯪꯂꯤꯁꯀꯤ ꯔꯨꯜ ꯑꯃ, ꯃꯗꯨꯗꯤ ꯆꯞ ꯃꯥꯟꯅꯕ ꯄꯥꯔꯠꯁ ꯑꯣꯐ ꯁ꯭ꯄꯤꯆ ꯑꯅꯤ ꯁꯦꯟꯇꯦꯟꯁ ꯑꯃꯗ ꯊꯪꯅ ꯊꯪꯅꯅ ꯏꯕ ꯌꯥꯗꯦ ꯍꯥꯏꯕ ꯔꯨꯜꯁꯦ, ꯁꯤꯒꯤ ꯃꯇꯥꯡꯗ ꯈꯔ ꯍꯥꯏꯖꯒꯦ꯫ ꯏꯍꯥꯟ ꯍꯥꯟꯕꯗ ꯀꯩꯅꯣ ꯍꯪꯕ ꯌꯥꯕ ꯀꯣꯏꯁꯟꯁꯦ, ꯑꯩꯈꯣꯏꯅ ꯄꯥꯔꯠꯁ ꯑꯣꯐ ꯁ꯭ꯄꯤꯆ ꯍꯥꯏꯕ ꯑꯦꯛꯁꯄ꯭ꯔꯦꯁꯟꯁꯦ ꯀꯩꯗꯧꯕꯒꯤ ꯁꯤꯖꯤꯟꯅꯔꯤꯅꯣ? ꯇꯥꯏꯞ, ꯀꯦꯇꯦꯒꯣꯔꯤ ꯅꯠꯇ꯭ꯔꯒ ꯀ꯭ꯂꯥꯁ ꯑꯣꯐ ꯋꯥꯔꯗꯁ ꯍꯥꯏꯕ ꯋꯥꯍꯩꯁꯦ ꯁꯤ ꯀꯩꯗꯧꯕꯒꯤ ꯍꯥꯏꯗ꯭ꯔꯤꯅꯣ ꯍꯥꯏꯁꯦ ꯁꯤꯁꯤꯅꯦꯕ꯫ ꯑꯗ ꯁꯤꯒꯤ ꯃꯇꯥꯡꯗ ꯑꯩꯅ ꯈꯟꯖꯕ ꯈꯔ ꯍꯥꯏꯖꯒꯦ꯫ ꯑꯩꯈꯣꯏꯅ ꯗꯤꯛꯁꯅꯔꯤ ꯑꯃ ꯐꯥꯀꯠꯄ ꯃꯇꯝꯗ, ꯋꯥꯍꯩ ꯑꯃ ꯌꯦꯡꯕ ꯃꯇꯝꯗ ꯀꯩꯅꯣꯁꯤ, ꯋꯥꯍꯩꯁꯤ ꯅꯥꯎꯟ ꯑꯣꯏꯅ ꯁꯤꯖꯤꯟꯅꯕ ꯌꯥꯏ, ꯑꯦꯗꯖꯦꯛꯇꯤꯚ ꯑꯣꯏꯅ ꯁꯤꯖꯤꯟꯅꯕ ꯌꯥꯏ, ꯚꯔꯕ ꯑꯣꯏꯅ ꯁꯤꯖꯤꯟꯅꯕ ꯌꯥꯏ ꯍꯥꯏꯅ ꯑꯣꯞꯁꯟ ꯃꯌꯥꯝ ꯂꯤꯁ ꯇꯧꯏ꯫ ꯈꯨꯗꯝ ꯑꯣꯏꯅ ꯍꯥꯏꯔꯕꯗ ꯀꯩꯅꯣ, ꯁꯦꯂꯦꯛ, SELECT ꯍꯥꯏꯕ ꯁꯦꯂꯦꯛꯁꯦ ꯑꯩꯈꯣꯏꯅ ꯌꯦꯡꯕ ꯃꯇꯝꯗ ꯃꯁꯤ ꯚꯔꯕ ꯑꯣꯏꯅ ꯁꯤꯖꯤꯟꯅꯕ ꯇꯥꯔꯕꯗꯤ ꯈꯟꯕ ꯍꯥꯏꯕ ꯌꯥꯏ꯫ ꯍꯥꯏꯗꯤ ꯄꯣꯠ ꯑꯃ ꯑꯅꯤꯒꯤ ꯃꯔꯛꯇ ꯑꯃ ꯈꯟꯕ, ꯑꯗꯨꯃꯥꯏꯅ ꯁꯦꯂꯦꯛ ꯇꯧꯕ ꯍꯥꯏꯅ ꯍꯥꯏꯕ ꯌꯥꯏ꯫ ꯑꯗꯨꯒ ꯁꯦꯂꯦꯛ ꯍꯥꯏꯕ ꯋꯥꯍꯩꯁꯦ ꯀꯩꯒꯨꯝꯕ ꯑꯦꯗꯖꯦꯛꯇꯤꯚ ꯑꯣꯏꯅ ꯁꯤꯖꯤꯟꯅꯕ ꯇꯥꯔꯕꯗꯤ, ꯍꯥꯏꯕꯗꯤ ꯀꯩꯅꯣꯒꯤ ꯅꯥꯎꯟ ꯑꯃꯒꯤ ꯃꯃꯥꯡꯗ ꯁꯤꯖꯤꯟꯅꯕ ꯇꯥꯔꯕꯗꯤ, ꯑꯗꯨꯒꯤ ꯑꯥꯔꯊꯗꯤ ꯐ꯭ꯌꯨ ꯍꯥꯏꯅ ꯑꯗꯨꯃꯥꯏꯅ ꯍꯥꯏꯕꯅꯤ꯫ ꯑꯗꯨꯅ ꯀꯩꯅꯣꯁꯤ, ꯋꯥꯍꯩꯁꯤ ꯁ꯭ꯄꯦꯂꯤꯡꯁꯤ ꯆꯞ ꯃꯥꯟꯅꯕ ꯑꯣꯏꯇꯥꯔꯁꯨ, ꯃꯥꯒꯤ ꯁ꯭ꯄꯤꯆꯇꯨꯗ, ꯍꯥꯏꯗꯤ ꯍꯥꯏꯗꯣꯔꯛꯄꯗ ꯀꯗꯥꯏ ꯖꯒꯥꯗ ꯌꯥꯎꯏ, ꯁꯦꯟꯇꯦꯟꯁ ꯑꯃ ꯏꯊꯣꯔꯛꯄ ꯖꯒꯥꯗ ꯀꯗꯥꯏꯗ ꯌꯥꯎꯏ ꯍꯥꯏꯕꯗꯨꯒꯤ ꯃꯇꯨꯡ ꯏꯟꯅ ꯃꯥꯒꯤ ꯃꯤꯅꯤꯡ ꯑꯃꯗꯤ ꯃꯥꯒꯤ, ꯃꯥꯁꯤ ꯅꯥꯎꯟꯂ, ꯑꯗꯩ ꯃꯥꯁꯦ ꯀꯩꯅꯣ, ꯑꯦꯗꯖꯦꯛꯇꯤꯚꯂ, ꯚꯔꯕꯂ ꯍꯥꯏꯕꯗꯨ, ꯑꯗꯨꯒꯤꯗꯣ ꯀꯩꯅꯣ ꯇꯧꯋꯦꯕ, ꯂꯦꯞꯄꯦꯕ, ꯁꯦꯟꯇꯦꯟꯁꯁꯤꯅ ꯂꯦꯞꯍꯜꯂꯦꯕ꯫ ꯁꯦꯟꯇꯦꯟꯁ ꯑꯃꯁꯤꯅ ꯐꯤꯛꯁ ꯇꯧꯋꯦꯕ ꯃꯥꯁꯦ, ꯃꯥꯒꯤ ꯀꯦꯇꯦꯒꯣꯔꯤꯁꯦ, ꯅꯥꯎꯟꯅꯤ, ꯚꯔꯕꯅꯤ, ꯑꯦꯗꯖꯦꯛꯇꯤꯚꯅꯤꯁꯦ ꯐꯤꯛꯁ ꯇꯧꯋꯦꯕ꯫ ꯑꯗꯨꯏꯗꯨꯅ ꯀꯩꯅꯣꯁꯤ ꯉꯥꯡꯊꯣꯔꯛꯄꯗ ꯐꯤꯛꯁ ꯇꯧꯕꯅꯤꯅ, ꯄꯥꯔꯠꯁ ꯑꯣꯐ ꯁ꯭ꯄꯤꯆ ꯍꯥꯏꯕꯗꯤ ꯉꯥꯡꯊꯣꯔꯛꯄꯒꯤ ꯁꯔꯨꯛꯁꯤꯡ ꯍꯥꯏꯅ ꯍꯥꯏꯕꯗꯨ, ꯑꯗꯨꯒꯤꯗꯨꯅ ꯀꯩꯅꯣꯁꯤ ꯀꯔꯦꯛꯂꯤ, ꯌꯥꯝ ꯃꯣꯔ ꯑꯦꯀ꯭ꯌꯨꯔꯦꯠꯂꯤ ꯗꯤꯁꯀ꯭ꯔꯥꯏꯕ ꯇꯧꯋꯦꯕ꯫ ꯇꯥꯏꯞ ꯅꯠꯇ꯭ꯔꯒ ꯀꯦꯇꯦꯒꯣꯔꯤꯗꯣ ꯑꯗꯨꯅ ꯐꯖꯅ ꯗꯤꯁꯀ꯭ꯔꯥꯏꯞ ꯇꯧ ꯉꯝꯗꯦꯕ꯫ ꯍꯥꯏꯕꯗꯤ ꯋꯥꯍꯩꯁꯦ ꯑꯩꯈꯣꯏꯅ ꯈꯝꯕ ꯊꯣꯏꯕꯤ ꯁꯤꯁꯦ ꯅꯥꯎꯟꯅꯤ, ꯄ꯭ꯔꯣꯄꯔ ꯅꯥꯎꯟꯅꯤ, ꯋꯥꯔꯗ, ꯑꯗꯨꯒ ꯋꯥꯔꯗꯁꯨ ꯋꯥꯔꯗꯅꯤ꯫ ꯑꯗꯨꯒ ꯀꯩꯅꯣ, ꯆꯥꯕ, ꯊꯛꯄ, ꯏꯠ, ꯗ꯭ꯔꯤꯡꯛ, ꯑꯁꯨꯃꯥꯏꯅ ꯍꯥꯏꯕꯁꯦ ꯁꯤꯁꯨ ꯋꯥꯔꯗꯅꯤ, ꯑꯗꯨꯒ ꯃꯣꯏꯅ ꯚꯔꯕꯅꯤ꯫ ꯑꯗ ꯈꯝꯕ ꯊꯣꯏꯕꯤ, ꯆꯥꯕ, ꯊꯛꯄ, ꯃꯁꯤꯁꯤꯡꯁꯦ ꯋꯥꯔꯗ ꯑꯣꯏꯖꯕ ꯇꯥꯔꯕꯁꯨ, ꯃꯁꯤꯁꯤꯡꯁꯦ ꯃꯈꯜ ꯃꯈꯜꯒꯤ ꯋꯥꯔꯗ ꯑꯣꯏꯖꯕ ꯇꯥꯔꯁꯨ, ꯇꯥꯏꯞ ꯍꯥꯏꯕ ꯃꯇꯝꯗ ꯀꯩꯅꯣꯁꯦ ꯑꯦꯀ꯭ꯌꯨꯔꯦꯠꯂꯤ ꯗꯤꯁꯀ꯭ꯔꯥꯏꯞ ꯇꯧꯕ ꯉꯝꯗꯦꯕ꯫ ꯀꯩꯒꯤꯅꯣ ꯍꯥꯏꯕꯗ ꯀꯩꯅꯣꯁꯦ, ꯀꯩꯅꯣ ꯃꯣꯏꯁꯦ ꯐ꯭ꯂꯨꯏꯗ ꯑꯣꯏꯌꯦꯕ, FLUID ꯑꯣꯏꯌꯦꯕ꯫ ꯃꯣꯏꯁꯦ ꯀꯔꯤꯅꯣ ꯍꯥꯏꯗꯤ ꯃꯥꯁꯦ, ꯑꯩꯅ ꯋꯥꯔꯗ ꯑꯃ ꯈꯤꯇꯪ ꯑꯥꯏꯁꯣꯂꯦꯁꯟꯗ ꯍꯥꯏꯕ ꯃꯇꯝꯗ ꯃꯥꯁꯦ ꯚꯔꯕꯂ, ꯃꯥꯁꯦ ꯑꯦꯗꯖꯦꯛꯇꯤꯞꯂ ꯍꯥꯏꯕꯁꯦ ꯁꯤꯒꯤꯁꯦ ꯀꯩꯅꯣ ꯍꯥꯏꯕ ꯉꯝꯗꯦꯕ꯫ ꯑꯗꯨꯕꯨ ꯁ꯭ꯄꯤꯆꯇꯗꯤ ꯅꯠꯇ꯭ꯔꯒ ꯁꯦꯟꯇꯦꯟꯁ ꯑꯃꯗꯗꯤ ꯌꯥꯎꯔꯛꯄ ꯃꯇꯝꯗ, ꯑꯦꯛꯁꯄ꯭ꯔꯦꯁꯟ ꯑꯃꯗ ꯌꯥꯎꯔꯛꯄ ꯃꯇꯝꯗꯗꯤ, ꯑꯦꯁ, ꯃꯥꯗꯤ ꯃꯁꯤꯁꯤꯗꯤ ꯅꯥꯎꯟꯅꯤꯅ, ꯃꯁꯤꯁꯤꯗꯤ ꯑꯦꯗꯖꯦꯛꯇꯤꯞꯅꯤꯅ, ꯃꯁꯤꯗꯤ ꯚꯔꯕꯅꯤꯅ ꯍꯥꯏꯗꯣ ꯑꯗꯨꯒꯤꯗꯣ ꯐꯤꯛꯁ ꯑꯣꯏꯍꯜꯂꯦꯕ꯫ ꯑꯗꯨꯏꯗꯨꯅ ꯄꯥꯔꯠꯁ ꯑꯣꯐ ꯁ꯭ꯄꯤꯆ ꯍꯥꯏꯕꯁꯦ ꯁꯤꯁꯤꯅ ꯍꯦꯟꯅ ꯑꯦꯀ꯭ꯌꯨꯔꯦꯠꯂꯤ ꯗꯤꯁꯀ꯭ꯔꯥꯏꯞ ꯇꯧꯏ ꯍꯥꯏꯕ ꯇꯥꯔꯦ꯫ ꯑꯗꯣ ꯄꯥꯔꯠꯁ ꯑꯣꯐ ꯁ꯭ꯄꯤꯆ ꯍꯥꯏꯕꯁꯦ ꯑꯦꯛꯁꯄ꯭ꯔꯦꯁꯟꯁꯦ ꯀꯚꯔ ꯇꯧꯔ ꯃꯇꯨꯡꯗ ꯑꯩꯈꯣꯏꯅ ꯃꯊꯪꯗ ꯂꯥꯛꯏꯕ, ꯑꯩꯅ ꯃꯊꯛꯇ ꯄꯟꯖꯈ꯭ꯔꯤꯕ ꯔꯨꯜ, ꯃꯗꯨꯗꯤ ꯆꯞ ꯃꯥꯟꯅꯕ ꯄꯥꯔꯠꯁ ꯑꯣꯐ ꯁ꯭ꯄꯤꯆ ꯑꯅꯤ ꯁꯦꯟꯇꯦꯟꯁ ꯑꯃꯗ ꯊꯪꯅ ꯊꯪꯅꯅ ꯂꯩꯕ ꯌꯥꯗꯦ ꯍꯥꯏꯕ ꯔꯨꯜꯁꯦ, ꯁꯤꯒꯤꯁꯦ ꯑꯃꯨꯛ ꯌꯦꯡꯉꯁꯤ꯫ ꯏꯍꯥꯟ ꯍꯥꯟꯕꯗ ꯑꯩꯈꯣꯏꯅ ꯏꯆꯝ ꯆꯝꯕ ꯁꯦꯟꯇꯦꯟꯁꯇ ꯃꯁꯤꯒꯤ ꯔꯨꯜꯁꯦ ꯀꯃꯥꯏꯅ ꯑꯦꯄ꯭ꯂꯥꯏ ꯇꯧꯏ ꯁꯤ ꯌꯦꯡꯁꯦꯕ꯫ ꯏꯆꯝ ꯆꯝꯕ ꯁꯦꯟꯇꯦꯟꯁ ꯌꯦꯡꯁꯤ, "They are Khamba Thoibi." ꯅꯠꯇ꯭ꯔꯒ ꯁꯦꯟꯇꯦꯟꯁ ꯑꯃ ꯌꯦꯡꯁꯤ, "Should we walk, run?" "They are Khamba Thoibi" ꯍꯥꯏ ꯃꯇꯝꯁꯤꯗ ꯀꯩꯅꯣꯝꯃ ꯂꯥꯜꯂꯦ ꯁꯦ ꯑꯩꯈꯣꯏ ꯐꯥꯎꯖꯩꯌꯦꯕ꯫ "Should we walk, run?" ꯍꯥꯏꯕꯁꯤꯗꯁꯨ ꯀꯩꯅꯣꯝꯃ ꯂꯥꯜꯂꯦ ꯁꯦ ꯐꯥꯎꯖꯩꯌꯦꯕ꯫ ꯑꯗꯣ ꯀꯔꯤꯅꯣ ꯂꯥꯜꯂꯤꯁꯦ? ꯀꯔꯤ ꯔꯨꯜ ꯀꯥꯏꯕꯗꯒꯤꯅꯣ ꯁꯤꯒꯤ ꯁꯦꯟꯇꯦꯟꯁ ꯑꯅꯤꯁꯦ ꯑꯩꯅ ꯍꯥꯏꯕꯁꯦ ꯂꯥꯜꯂꯤꯁꯦ ꯀꯔꯤ ꯔꯨꯜ ꯀꯥꯏꯕꯗꯒꯤꯅꯣ ꯍꯥꯏꯕꯁꯦ ꯁꯤꯁꯤꯅꯦꯕ꯫ ꯈꯝꯕ ꯊꯣꯏꯕꯤꯁꯦ ꯑꯅꯤꯁꯦ ꯄ꯭ꯔꯣꯄꯔ ꯅꯥꯎꯟ ꯉꯥꯛꯇꯅꯤ꯫ ꯑꯗ ꯄꯥꯔꯠꯁ ꯑꯣꯐ ꯁ꯭ꯄꯤꯆꯅꯤ ꯅꯥꯎꯟꯁꯦ꯫ ꯑꯗ ꯁꯤꯒ ꯁꯤꯒ ꯑꯅꯤꯁꯦ ꯊꯪꯅꯅ ꯍꯥꯏꯖꯤꯜꯂꯦꯕ ꯁ꯭ꯄꯤꯆꯁꯤꯗ꯫ ꯑꯗꯩꯗꯤ ꯁꯤꯒꯤ ꯋꯥꯛ ꯅꯠꯇ꯭ꯔꯒ ꯔꯟꯁꯦ ꯁꯤ ꯚꯔꯕ ꯉꯥꯛꯇꯅꯤ꯫ ꯑꯗ ꯁꯤꯒꯤ ꯚꯔꯕ ꯑꯅꯤꯁꯦ ꯑꯩꯅ ꯊꯪꯅ ꯊꯪꯅꯅ ꯍꯥꯏꯖꯤꯜꯂꯦꯕ꯫ ꯑꯗꯨꯏꯗꯨꯅ ꯉꯁꯥꯏꯒꯤ ꯑꯩꯅ ꯃꯊꯛꯇ ꯄꯟꯈꯤꯕ ꯔꯨꯜ, ꯃꯗꯨꯗꯤ ꯄꯥꯔꯠꯁ ꯑꯣꯐ ꯁ꯭ꯄꯤꯆ ꯑꯅꯤ, ꯆꯞ ꯃꯥꯟꯅꯕ ꯄꯥꯔꯠꯁ ꯑꯣꯐ ꯁ꯭ꯄꯤꯆ ꯑꯅꯤ ꯁꯦꯟꯇꯦꯟꯁ ꯑꯃꯗ ꯊꯪꯅꯅ ꯍꯥꯏꯕ ꯌꯥꯗꯦ ꯍꯥꯏꯕ ꯔꯨꯜꯗꯣ ꯀꯥꯏꯕꯒꯤꯅꯦꯕ꯫ ꯑꯗꯨꯒ ꯃꯁꯤꯒꯤ ꯑꯅꯤꯁꯦ ꯑꯩꯈꯣꯏꯅ ꯆꯞ ꯃꯥꯟꯅꯕ ꯄꯥꯔꯠꯁ ꯑꯣꯐ ꯁ꯭ꯄꯤꯆ ꯑꯅꯤꯁꯦ ꯇꯣꯉꯥꯟꯅ ꯊꯝꯕ ꯃꯇꯝꯗ, ꯃꯔꯛꯁꯤꯗ ꯗꯤꯁꯇꯦꯟꯁ ꯀꯩꯅꯣꯝꯃ ꯍꯥꯞꯆꯤꯜꯂꯛꯄ ꯃꯇꯝꯗ, ꯑꯦꯟ ꯍꯥꯞꯄ ꯅꯠꯇ꯭ꯔꯒ ꯑꯣꯔ ꯍꯥꯞꯄ ꯃꯇꯝꯗ ꯁꯦꯟꯇꯦꯟꯁꯁꯦ ꯆꯨꯝꯃꯦꯕ꯫ ꯀꯩꯅꯣꯁꯦ, ꯁꯦꯝ ꯄꯥꯔꯠꯁ ꯑꯣꯐ ꯁ꯭ꯄꯤꯆꯁꯦ ꯁꯦꯄꯔꯦꯠ ꯇꯧꯔꯀꯥꯟꯗ ꯆꯨꯝꯃꯦꯕ꯫ ꯁꯤꯅꯤ ꯏꯆꯝ ꯆꯝꯕ ꯀꯩꯅꯣꯒꯤ ꯁꯦꯟꯇꯦꯟꯁꯇ ꯀꯃꯥꯏꯅ ꯑꯦꯄ꯭ꯂꯥꯏ ꯇꯧꯏꯁꯦ ꯁꯤꯅꯤ꯫ ꯑꯗꯨꯒ ꯈꯤꯇꯪ ꯀꯝꯄ꯭ꯂꯦꯛꯁ ꯑꯣꯏꯕ ꯑꯦꯛꯁꯄ꯭ꯔꯦꯁꯟ ꯅꯠꯇ꯭ꯔꯒ ꯁꯦꯟꯇꯦꯟꯁꯇ ꯃꯁꯤꯒꯤ ꯔꯨꯜꯁꯦ ꯀꯃꯥꯏꯅ ꯑꯦꯄ꯭ꯂꯥꯏ ꯇꯧꯏꯁꯤ ꯌꯦꯡꯁꯤ꯫ ꯑꯩꯅ ꯁꯦꯟꯇꯦꯟꯁ ꯑꯃ ꯍꯥꯏꯔꯦꯅ ꯈꯜꯂꯁꯤ, "I like peanuts butter" ꯍꯥꯏꯅ꯫ ꯄꯤꯅꯠ ꯍꯥꯏꯕ ꯋꯥꯍꯩꯁꯦ, ꯁꯤꯒꯤꯁꯦ US ꯅꯠꯇ꯭ꯔꯒ ꯑꯃꯦꯔꯤꯀꯟ ꯏꯪꯂꯤꯁꯇ ꯂꯕꯥ ꯍꯋꯥꯏꯁꯦ ꯄꯤꯅꯠ ꯍꯥꯏꯅ ꯍꯥꯏ꯫ ꯑꯗꯨꯒ ꯕ꯭ꯔꯤꯇꯤꯁ ꯅꯠꯇ꯭ꯔꯒ UKꯗ ꯃꯥꯁꯦ ꯒ꯭ꯔꯥꯎꯟ ꯅꯠ ꯍꯥꯏꯅ ꯍꯥꯏ꯫ ꯑꯗ "I like peanuts butter" ꯍꯥꯏ ꯀꯥꯟꯗ ꯀꯔꯤꯗ ꯁꯣꯏꯔꯤꯅꯣ ꯍꯥꯏꯕꯗ, ꯄꯤꯅꯠ ꯍꯥꯏꯕ ꯋꯥꯍꯩꯁꯦ ꯁꯤꯒꯤꯁꯦ S ꯌꯥꯎꯕ ꯑꯣꯏꯇꯥꯔꯕꯗꯤ ꯃꯁꯤꯁꯦ ꯅꯥꯎꯟ ꯑꯣꯏꯒꯗꯣꯏꯅꯦꯕ꯫ ꯅꯥꯎꯟꯁꯦ ꯄ꯭ꯂꯨꯔꯦꯜ ꯑꯣꯏꯕ ꯌꯥꯏ, S ꯌꯥꯎꯔꯀꯥꯟꯗ꯫ ꯑꯗꯨꯒ "I like peanuts butter" ꯍꯥꯏ ꯇꯥꯔꯗꯤ ꯅꯥꯎꯟ ꯑꯅꯤ ꯊꯪꯅ ꯊꯪꯅꯔ ꯍꯥꯏꯔꯦꯕ꯫ ꯑꯗꯨꯒ ꯑꯇꯣꯞꯄ ꯀꯩꯅꯣ ꯑꯦꯛꯁꯄ꯭ꯔꯦꯁꯟ ꯑꯃ ꯌꯦꯡꯁꯤ, "These are hospitals beds" ꯍꯥꯏꯔꯁꯦꯅ ꯈꯜꯂꯁꯦꯕ꯫ ꯍꯣꯁꯄꯤꯇꯥꯜꯁ ꯕꯦꯗꯁ ꯍꯥꯏ ꯀꯥꯟꯗꯁꯨ ꯁꯤꯒꯤ ꯍꯣꯁꯄꯤꯇꯥꯜꯁ ꯍꯥꯏꯅ S ꯌꯥꯎꯕꯁꯦ, ꯁꯤꯒꯤꯁꯦ, ꯁꯤꯁꯨ ꯅꯥꯎꯟ ꯑꯣꯏꯗꯣꯏꯅꯤ, ꯍꯣꯁꯄꯤꯇꯥꯜꯁꯦ꯫ ꯕꯦꯗꯁꯤꯁꯨ ꯅꯥꯎꯟ ꯑꯣꯏꯗꯣꯏꯅꯤ꯫ ꯑꯗꯨꯅ ꯅꯥꯎꯟ ꯑꯅꯤ ꯊꯪꯅ ꯊꯪꯅꯅ ꯍꯥꯏꯔꯦꯕ꯫ ꯑꯗ ꯀꯩꯒꯨꯝꯕ ꯑꯩꯅ ꯁꯤꯗꯩꯁꯤꯗ ꯕ꯭ꯔꯦꯀꯦꯠꯇ ꯊꯝꯃꯤꯕ Sꯁꯤꯡꯁꯦ ꯂꯧꯊꯣꯛ ꯇꯥꯔꯗꯤ ꯀꯃꯥꯏꯅ ꯁꯦꯟꯇꯦꯟꯁꯁꯦ ꯆꯨꯝꯃꯛꯀꯅꯤ? "I like peanut butter" ꯍꯥꯏ ꯀꯥꯟꯗ ꯁꯤꯗꯩꯁꯤꯗ ꯄꯤꯅꯠꯁꯦ ꯑꯦꯗꯖꯦꯛꯇꯤꯞ ꯑꯣꯟꯈꯤꯗꯣꯏꯅꯦꯕ꯫ ꯑꯗꯨꯒ ꯁꯤꯗꯁꯨ "These are hospital beds" ꯍꯥꯏ ꯇꯥꯔꯗꯤ ꯍꯣꯁꯄꯤꯇꯥꯜꯁꯦ ꯅꯥꯎꯟꯒꯤ ꯃꯍꯨꯠꯇ ꯑꯦꯗꯖꯦꯛꯇꯤꯞ ꯑꯣꯟꯈꯤꯗꯣꯏꯅꯤ꯫ ꯀꯃꯥꯏꯅ ꯑꯣꯟꯈꯤꯗꯣꯏꯅꯣ? ꯁꯤꯒꯤ ꯕꯇꯔꯁꯦ ꯀꯔꯝꯕ ꯇꯥꯏꯞꯀꯤ ꯕꯇꯔꯅꯣ, ꯀꯔꯝꯕ ꯃꯈꯜꯒꯤ ꯕꯇꯔꯅꯣ ꯍꯥꯏꯁꯦ ꯗꯤꯐꯥꯏꯟ ꯇꯧꯔꯛꯀꯗꯣꯏꯅꯦꯕ ꯄꯤꯅꯠꯁꯤꯅ꯫ ꯑꯗꯨꯒ ꯕꯦꯗꯁꯤꯁꯨ ꯀꯔꯝꯕ ꯃꯈꯜꯒꯤ ꯕꯦꯗꯅꯣ, ꯀꯔꯝꯕ ꯃꯐꯝꯗ ꯁꯤꯖꯤꯟꯅꯕ ꯕꯦꯗꯅꯣ, ꯌꯨꯝꯗꯔ ꯁꯤꯖꯤꯟꯅꯕ꯭ꯔꯥ, ꯍꯣꯁꯄꯤꯇꯥꯜꯗ ꯁꯤꯖꯤꯟꯅꯕ꯭ꯔꯥ, ꯑꯗꯨ ꯗꯤꯐꯥꯏꯟ ꯇꯧꯔꯛꯀꯗꯣꯏꯅꯦꯕ, ꯑꯦꯗꯖꯦꯛꯇꯤꯞ ꯑꯣꯟꯈꯤꯗꯣꯏꯅꯦꯕ꯫ ꯑꯗꯨꯏ ꯑꯗꯨꯃꯥꯏꯅ ꯇꯧꯗꯅ ꯁꯤꯗꯩꯁꯤꯗ ꯑꯦꯁ ꯌꯥꯎꯗ ꯇꯥꯔꯗꯤ ꯃꯣꯏꯁꯦ ꯄꯤꯅꯠꯀ ꯍꯣꯁꯄꯤꯇꯥꯜꯒꯁꯦ ꯑꯦꯗꯖꯦꯛꯇꯤꯞ ꯑꯣꯏꯔꯦ꯫ ꯑꯗꯨꯅ ꯑꯦꯗꯖꯦꯛꯇꯤꯞ ꯅꯥꯎꯟ, ꯑꯦꯗꯖꯦꯛꯇꯤꯞ ꯅꯥꯎꯟ, ꯑꯗꯨꯅ ꯃꯥꯟꯅꯕ ꯄꯥꯔꯠꯁ ꯑꯣꯐ ꯁ꯭ꯄꯤꯆ ꯅꯠꯇ꯭ꯔꯦꯕ꯫ ꯁꯨꯃꯥꯏꯅ ꯇꯧꯗꯅ "I like peanut butter" ꯍꯥꯏꯅ ꯍꯥꯏ, "I like peanuts butter" ꯍꯥꯏꯕꯁꯦ ꯁꯤ ꯂꯥꯟꯅꯤ꯫ ꯑꯗꯨꯒ "These are hospital's beds" ꯍꯥꯏꯕ ꯂꯥꯟꯅꯤ꯫ ꯑꯗꯨꯒ "These are hospital beds" ꯍꯥꯏ ꯀꯥꯟꯗ ꯆꯨꯝꯅꯤ꯫ ꯀꯩꯒꯤꯅꯣꯗ ꯉꯁꯥꯏꯒꯤ ꯑꯩꯅ ꯃꯊꯛꯇ ꯄꯟꯈ꯭ꯔꯤꯕ ꯀꯩꯅꯣꯒꯤ ꯔꯨꯜ ꯃꯗꯨꯗꯤ ꯆꯞ ꯃꯥꯟꯅꯕ ꯄꯥꯔꯠꯁ ꯑꯣꯐ ꯁ꯭ꯄꯤꯆ ꯑꯅꯤ ꯊꯪꯅ ꯊꯪꯅꯅ ꯏꯕ ꯌꯥꯗꯦ ꯍꯥꯏꯕ ꯔꯨꯜꯗꯣ ꯃꯗꯨꯒꯤ ꯃꯇꯨꯡ ꯏꯟꯅꯅꯤ꯫ ꯑꯗꯨꯒ ꯀꯩꯅꯣꯅꯤ, ꯃꯁꯤꯅꯤ ꯉꯁꯤꯒꯤ ꯀꯩꯅꯣꯁꯤ, ꯔꯨꯜ ꯑꯁꯤ, ꯒ꯭ꯔꯥꯃꯥꯔꯒꯤ ꯔꯨꯜ ꯑꯁꯤ꯫ ꯑꯗꯨꯒ ꯁꯤꯁꯦ ꯍꯥꯏꯔꯒ ꯀꯩꯅꯣꯁꯦ, ꯚꯤꯗꯤꯑꯣꯁꯦ ꯂꯣꯏꯁꯤꯟꯖꯔꯒꯦ꯫